Hi guys, welcome back to my channel. ꯃꯌꯥꯝ, ꯉꯁꯤꯗꯤ ꯍꯋꯥꯏ ꯃꯨꯁꯨꯔꯤꯒ ꯑꯋꯥꯊꯕꯤ ꯍꯥꯞꯄꯒ ꯊꯣꯡꯕꯒꯤ ꯔꯦꯁꯤꯄꯤ ꯃꯌꯥꯝꯗ ꯁꯤꯌꯔ ꯇꯧꯖꯔꯛꯀꯦ꯫ ꯍꯋꯥꯏꯁꯦ ꯃꯤ ꯃꯌꯥꯝ ꯆꯥꯅꯤꯡꯗꯕ ꯃꯌꯥꯝꯁꯨ ꯂꯩ, ꯑꯗꯨꯒ ꯅꯨꯡꯇꯤꯒꯤ ꯑꯗꯨꯝ ꯍꯋꯥꯏ ꯊꯣꯡꯕ ꯆꯥꯁꯤꯜꯂꯛꯑꯁꯨ ꯆꯥꯅꯤꯡꯗꯕ ꯂꯩ꯫ ꯑꯗꯨꯗꯨꯅ ꯑꯇꯣꯞ ꯑꯇꯣꯞꯄ ꯃꯈꯜ ꯃꯈꯜꯗ ꯊꯣꯡꯉꯒꯗꯤ ꯌꯥꯝ ꯍꯥꯎꯔꯤ꯫ ꯑꯗꯣ ꯃꯌꯥꯝꯗ ꯑꯋꯥꯊꯕꯤ ꯍꯥꯞꯄꯒ ꯍꯋꯥꯏꯁꯦ ꯍꯋꯥꯏ ꯊꯣꯡꯕ ꯃꯥꯟꯗꯅ ꯑꯗꯨꯝ ꯍꯋꯥꯏ ꯊꯣꯡꯉꯒ ꯆꯥꯕꯁꯦ ꯑꯗꯣ ꯃꯌꯥꯝꯗ ꯎꯠꯆꯔꯛꯀꯦ꯫ ꯃꯌꯥꯝ ꯚꯤꯗꯤꯑꯣꯁꯦ ꯂꯣꯏꯅ ꯌꯦꯡꯕꯤꯌꯨ꯫ ꯑꯗꯣ ꯍꯋꯥꯏꯁꯦ ꯍꯧꯖꯤꯛ ꯀꯞ ꯑꯃ ꯇꯤꯡꯉꯦ꯫ ꯁꯤꯁꯦ ꯄꯨꯡ 1 ꯇꯤꯡꯗꯣꯏꯅꯦ꯫ ꯑꯗꯨꯒ ꯑꯋꯥꯊꯕꯤꯒ ꯊꯣꯡꯕꯒꯤ ꯑꯋꯥꯊꯕꯤ ꯑꯃ ꯍꯦꯛꯑꯅꯤ꯫ ꯑꯗꯣ ꯃꯌꯥꯝ, ꯑꯩꯈꯣꯏ ꯑꯋꯥꯊꯕꯤꯁꯦ ꯌꯥꯝ ꯄꯥꯜꯂꯦ꯫ ꯑꯗꯨꯗꯨꯅ ꯑꯗꯣ ꯍꯧꯖꯤꯛ ꯁꯤꯁꯦ ꯍꯦꯛꯑꯅꯤ꯫ ꯑꯗꯨꯒ ꯃꯌꯥꯝ ꯃꯊꯪ ꯃꯊꯪ ꯎꯠꯆꯔꯛꯀꯦ꯫ ꯍꯧꯖꯤꯛꯁꯦ ꯑꯋꯥꯊꯕꯤ ꯍꯦꯛꯑꯦ, ꯑꯗꯨꯒ ꯁꯤ ꯑꯋꯥꯊꯕꯤ ꯑꯃ ꯍꯥꯞꯄꯅꯤ꯫ ꯍꯋꯥꯏ ꯀꯞ ꯑꯃꯗ ꯑꯋꯥꯊꯕꯤ ꯑꯃ ꯍꯥꯞꯄꯅꯤ꯫ ꯍꯋꯥꯏꯗꯒꯤ ꯑꯋꯥꯊꯕꯤꯁꯤꯅ ꯈꯔ ꯌꯥꯝꯅ ꯇꯧꯔꯒ ꯍꯥꯞꯇꯣꯏꯅꯦ꯫ ꯑꯗꯨꯒ ꯍꯧꯖꯤꯛꯁꯦ ꯃꯀꯨ ꯈꯣꯛꯑꯦ, ꯑꯗꯨꯒ ꯃꯅꯨꯡꯒꯤ ꯃꯔꯨ ꯑꯗꯒꯤ ꯃꯥꯏ ꯃꯕꯨꯛꯇꯣ ꯑꯗꯨ ꯐꯖꯅ ꯈꯣꯠꯇꯣꯛꯈ꯭ꯔꯦ꯫ ꯃꯀꯨꯁꯦ ꯑꯁꯪꯕꯁꯤꯡꯗꯣ ꯂꯣꯏꯅ ꯂꯧꯊꯣꯛꯄ ꯈꯣꯛꯑꯦ, ꯅꯠꯇ꯭ꯔꯗꯤ ꯈꯥꯒꯅꯤ꯫ ꯑꯗꯨꯒ ꯃꯅꯨꯡꯒꯤꯁꯤꯡꯗꯨꯁꯨ ꯐꯖꯅ ꯈꯣꯠꯇꯣꯛꯇ꯭ꯔꯒꯗꯤ ꯑꯗꯨꯗꯣ ꯈꯥꯒꯅꯤ꯫ ꯑꯗꯣ ꯁꯤꯁꯦ ꯍꯧꯖꯤꯛꯁꯦ ꯂꯣꯏꯅ ꯁꯣꯏꯕ ꯂꯣꯏꯔꯦ꯫ ꯁꯨꯃꯥꯏꯅ ꯄꯤꯁ ꯄꯤꯁ ꯁꯣꯏꯔꯅꯤ, ꯈꯔ ꯄꯤꯛ ꯄꯤꯛꯅ ꯁꯣꯏꯔꯅꯤ꯫ ꯑꯩꯒꯤꯁꯦ ꯌꯥꯔꯦ, ꯑꯗꯣ ꯁꯤꯗꯒꯤꯁꯨ ꯈꯤꯇꯪ ꯄꯤꯛꯅ ꯁꯣꯏꯅꯤꯡꯉꯁꯨ ꯑꯗꯨꯝ ꯁꯣꯏꯕ ꯌꯥꯏ꯫ ꯑꯗꯨꯒ ꯍꯧꯖꯤꯛꯁꯤꯒ ꯑꯋꯥꯊꯕꯤꯁꯦ ꯂꯣꯏꯅ ꯍꯥꯞꯆꯤꯜꯂꯅꯤ꯫ ꯑꯗꯨꯒ ꯍꯋꯥꯏ ꯃꯨꯁꯨꯔꯤꯗꯨꯁꯨ ꯄꯨꯟꯅ ꯁꯤꯒ ꯂꯣꯏꯅ ꯍꯥꯞꯆꯤꯜꯂꯅꯤ꯫ ꯍꯋꯥꯏꯁꯦ ꯐꯅ ꯀꯨꯏꯅ ꯇꯤꯡꯉꯕꯅꯤꯅ ꯐꯖꯅꯁꯨ ꯄꯣꯞꯊꯣꯛꯑꯦ꯫ ꯑꯗꯨꯒ ꯍꯧꯖꯤꯛꯁꯤꯒ ꯏꯁꯤꯡ ꯍꯥꯞꯄꯅꯤ꯫ ꯏꯁꯤꯡꯁꯦ 600 ml ꯍꯥꯞꯄꯦ꯫ ꯁꯤꯁꯦ ꯐꯖꯅ ꯂꯨꯞꯄꯐꯥꯎ꯫ ꯑꯗꯨꯒ ꯏꯁꯤꯡꯁꯦ ꯑꯍꯥꯟꯕꯗꯗꯤ ꯃꯌꯥꯝ ꯍꯥꯞꯆꯤꯜꯂꯔꯣꯏ꯫ ꯏꯁꯤꯡꯁꯦ ꯃꯌꯥꯝ ꯍꯥꯞꯆꯤꯜꯂꯒ ꯐꯨꯠꯄ ꯇꯥꯔꯒꯗꯤ ꯄꯥꯈꯠꯂꯛꯑꯦ꯫ ꯑꯗꯨꯗꯨꯅ ꯏꯁꯤꯡꯁꯦ ꯋꯥꯠꯂꯀꯥꯟꯗ ꯈꯔ ꯈꯔ ꯍꯥꯞꯄꯒ ꯍꯣꯔꯦꯟ ꯃꯊꯧ ꯇꯥꯔꯁꯨ ꯃꯊꯪꯗ ꯈꯔ ꯈꯔ ꯍꯥꯞꯀꯦ꯫ ꯑꯗꯨꯒ ꯄꯨꯂꯞꯅ ꯍꯣꯔꯦꯟ ꯀꯌꯥꯝ ꯍꯥꯞꯀꯦ ꯍꯥꯏꯕꯗ ꯃꯌꯥꯝ ꯂꯥꯁꯇ ꯑꯗꯨꯝ ꯍꯥꯏꯖꯔꯛꯀꯦ꯫ ꯑꯗꯨꯒ ꯉꯁꯤꯒꯤꯁꯦ ꯃꯩꯗ ꯊꯣꯡꯗꯣꯏꯅꯦ꯫ ꯏꯪꯊꯝꯊꯥꯗꯗꯤ ꯑꯌꯥꯝꯕꯅ ꯑꯗꯨꯝ ꯑꯩ ꯃꯩꯗ ꯑꯗꯨꯝ ꯊꯣꯡꯉꯦ꯫ ꯑꯗꯨꯗꯨꯅ ꯍꯧꯖꯤꯛ ꯃꯌꯥꯝꯗꯁꯨ ꯃꯩꯗ ꯊꯣꯡꯕꯒꯤ ꯎꯠꯆꯔꯛꯀꯦ꯫ ꯍꯧꯖꯤꯛꯁꯦ ꯍꯋꯥꯏꯁꯦ ꯉꯥꯏꯍꯥꯛ ꯁꯧꯒꯠꯂꯛꯑꯦ ꯐꯖꯅ꯫ ꯑꯗꯨꯒ ꯏꯁꯤꯡꯁꯦ ꯂꯤꯛꯅ ꯍꯥꯞꯄꯅꯤꯅ ꯌꯥꯝꯅ ꯁꯧꯒꯠꯇꯦ, ꯄꯥꯈꯠꯇꯦ꯫ ꯑꯗꯨꯒ ꯁꯨꯃꯥꯏꯅ ꯁꯨꯝ ꯈꯔ ꯈꯔ ꯋꯥꯠꯂꯀꯥꯟꯗ ꯏꯁꯤꯡꯁꯦ ꯍꯥꯞꯀꯅꯤ꯫ ꯑꯗꯨꯒ ꯑꯁꯤꯁꯦ ꯁꯨꯃꯥꯏꯅ ꯑꯣꯠꯂꯅꯤ꯫ ꯑꯗꯨꯒ ꯍꯋꯥꯏꯁꯤꯁꯨ ꯐꯖꯅ ꯇꯣꯏꯍꯜꯂꯅꯤ꯫ ꯑꯗꯨꯗꯨꯒ ꯁꯤꯒ ꯍꯥꯞꯄꯤꯕ ꯑꯋꯥꯊꯕꯤꯁꯦ ꯑꯁꯤꯁꯨ ꯐꯖꯅ ꯇꯣꯏꯍꯜꯂꯅꯤ꯫ ꯑꯗꯨꯒ ꯃꯨꯜꯂꯀꯥꯟꯗ ꯑꯗꯨꯝ ꯇꯣꯏꯊꯔꯛꯑꯅꯤ꯫ ꯑꯗꯨꯒ ꯁꯨꯃꯥꯏꯅ ꯃꯔꯛ ꯃꯔꯛꯇ ꯏꯁꯤꯡ ꯑꯁꯥꯕ ꯈꯔ ꯈꯔ ꯍꯥꯞꯄꯅꯤ꯫ ꯑꯗꯨꯒ ꯐꯖꯅ ꯃꯨꯟꯕ ꯐꯥꯎ, ꯍꯋꯥꯏ ꯑꯗꯒꯤ ꯑꯋꯥꯊꯕꯤ ꯀꯩꯀꯥꯁꯦ ꯐꯖꯅ ꯃꯨꯟꯕ ꯐꯥꯎ ꯁꯤꯁꯦ ꯐꯨꯠꯂꯅꯤ꯫ ꯑꯗꯨꯒ ꯍꯧꯖꯤꯛꯁꯦ ꯁꯦ ꯐꯨꯠꯄ ꯂꯣꯏꯔꯦ ꯃꯌꯥꯝ꯫ ꯂꯣꯏ ꯄꯨꯝꯅꯃꯛ ꯐꯨꯠꯄꯗꯤ ꯎꯠꯇ꯭ꯔꯦ, ꯈꯔ ꯈꯔ ꯁ꯭ꯀꯤꯞ ꯇꯧꯔꯦ꯫ ꯐꯨꯠꯂꯤꯉꯩꯗꯗꯤ ꯑꯃꯨꯛ ꯀꯔꯤ ꯎꯠꯂꯨꯅꯤ? ꯑꯗꯨꯒ ꯍꯧꯖꯤꯛꯁꯦ ꯒ꯭ꯂꯥꯁꯅ ꯑꯋꯥꯊꯕꯤꯁꯤꯡꯁꯦ ꯐꯖꯅ ꯇꯣꯏꯗꯕꯁꯤꯡꯁꯦ ꯒ꯭ꯂꯥꯁꯅ ꯇꯧꯔꯒ ꯐꯖꯅ ꯁꯤꯁꯦ ꯇꯣꯏꯍꯜꯂꯅꯤ꯫ ꯑꯗꯨꯒ ꯑꯣꯠꯂꯤꯉꯩ ꯀꯥꯟꯗꯁꯨ ꯈꯔꯗꯤ ꯑꯗꯨꯝ ꯇꯣꯏꯔꯦꯀꯣ꯫ ꯑꯗꯨꯒ ꯍꯧꯖꯤꯛꯁꯦ ꯐꯖꯅ ꯒ꯭ꯂꯥꯁꯅ ꯂꯣꯏꯅ ꯇꯣꯏꯍꯜꯂꯅꯤ꯫ ꯑꯗꯨꯒ ꯈꯤꯇꯪ ꯑꯗꯨꯝ ꯃꯇꯨꯝ ꯃꯇꯨꯝ ꯊꯝꯅꯤꯡꯉꯁꯨ ꯑꯗꯨꯝ ꯊꯝꯕ ꯌꯥꯏ꯫ ꯑꯗꯨꯒ ꯑꯩꯁꯦ ꯐꯖꯅ ꯂꯣꯏꯅ ꯁꯤꯁꯦ ꯍꯋꯥꯏꯁꯤꯒ ꯇꯧꯔꯒ ꯂꯣꯏꯅ ꯇꯣꯠꯈꯥꯏꯔꯦ꯫ ꯑꯗꯨꯒ ꯍꯧꯖꯤꯛꯁꯦ ꯃꯁꯂꯥ ꯀꯩꯀꯥ ꯍꯥꯞꯄꯅꯤ꯫ ꯍꯋꯥꯏꯗ ꯌꯥꯏꯉꯪ ꯈꯛꯇ ꯍꯥꯞꯄꯒ ꯆꯥꯒꯅꯤ ꯍꯥꯏꯕꯁꯨ ꯂꯩꯇꯦ꯫ ꯑꯗꯣ ꯑꯇꯣꯞ ꯑꯇꯣꯞꯄ ꯃꯁꯂꯥ ꯑꯩꯈꯣꯏꯅ ꯅꯨꯡꯇꯤꯒꯤ ꯑꯗꯨꯝ ꯆꯥꯅꯕꯗꯣ, ꯑꯗꯨꯁꯤꯡꯗꯣ ꯂꯣꯏꯅ ꯍꯥꯞꯄꯒ ꯊꯣꯡꯉꯒꯁꯨ ꯌꯥꯝ ꯍꯥꯎꯔꯦ꯫ ꯑꯗꯨꯒ ꯍꯧꯖꯤꯛ ꯖꯤꯔꯥ ꯍꯥꯞꯄꯦ꯫ ꯑꯗꯨꯒ ꯌꯥꯏꯉꯪ ꯇꯦꯕꯜ ꯁ꯭ꯄꯨꯟ 1, ꯖꯤꯔꯥ ꯇꯦꯕꯜ ꯁ꯭ꯄꯨꯟ 1, ꯑꯗꯨꯒ ꯀꯁꯃꯤꯔꯤ ꯂꯥꯜ ꯃꯤꯔꯆꯁꯦ ꯑꯁꯤꯁꯨ ꯇꯦꯕꯜ ꯁ꯭ꯄꯨꯟ 1, ꯊꯨꯝꯁꯦ ꯇꯦꯕꯜ ꯁ꯭ꯄꯨꯟ 1 ꯍꯥꯞꯄꯦ꯫ ꯀꯁꯃꯤꯔꯤ ꯂꯥꯜ ꯃꯤꯔꯆꯁꯦ ꯑꯁꯤꯁꯦ ꯃꯣꯔꯣꯛ ꯁꯥꯅꯕ ꯅꯠꯇꯦ, ꯃꯆꯨ ꯐꯖꯅꯕꯅꯦ꯫ ꯑꯗꯨꯒ ꯑꯁꯤꯁꯦ ꯀꯁꯃꯤꯔꯤ ꯂꯥꯜ ꯃꯤꯔꯆꯁꯦ ꯍꯥꯞꯅꯤꯡꯗꯕ ꯑꯣꯏꯇꯥꯔꯒꯗꯤ ꯌꯨꯝꯗ ꯑꯗꯨꯝ ꯆꯥꯅꯕ ꯃꯣꯔꯣꯛꯇꯣ ꯍꯥꯐ ꯇꯦꯕꯜ ꯁ꯭ꯄꯨꯟ ꯈꯛ ꯍꯥꯞꯄꯒ ꯑꯗꯨꯝ ꯌꯥꯔꯦ꯫ ꯈꯔ ꯈꯔ ꯑꯗꯨꯝ ꯍꯥꯏꯐꯦꯠ ꯍꯥꯏꯐꯦꯠ ꯁꯥꯔꯒ ꯆꯥꯕꯗꯣ ꯑꯗꯨ ꯍꯥꯎꯔꯦ꯫ ꯑꯗꯨꯗꯨꯅ ꯑꯗꯨꯃꯥꯏꯅ ꯇꯧꯔꯦ꯫ ꯑꯗꯨꯒ ꯑꯃꯨꯛ ꯏꯁꯤꯡꯁꯦ ꯈꯤꯇꯪ ꯍꯥꯞꯄꯒ ꯉꯥꯏꯍꯥꯛꯇꯪ ꯁꯥꯍꯜꯂꯦ꯫ ꯑꯩꯒꯤꯁꯦ ꯃꯈꯥꯗ ꯊꯥꯡꯊꯔꯒ ꯊꯝꯕꯒꯤ ꯏꯪꯕꯗꯣ, ꯑꯗꯨꯗꯣ ꯍꯣꯔꯦꯟ ꯁꯣꯛ ꯇꯧꯕ ꯃꯇꯝꯗ ꯇꯦꯝꯄꯔꯦꯆꯔꯗꯣ ꯏꯪꯈ꯭ꯔꯗꯤ ꯑꯗꯨꯗꯨꯅ ꯁꯣꯛ ꯇꯧꯕꯗ ꯃꯈꯣꯟ ꯊꯣꯛꯑꯒ ꯍꯥꯎꯕꯗꯣ ꯑꯗꯨ ꯑꯣꯏꯔꯣꯏ꯫ ꯑꯗꯨꯗꯨꯅ ꯑꯃꯨꯛ ꯉꯥꯏꯍꯥꯛꯇꯪ ꯁꯥꯍꯜꯂꯦ꯫ ꯑꯗꯨꯒ ꯑꯗꯨ ꯂꯧꯊꯔꯒ ꯈꯥꯡ ꯁꯥꯍꯜꯂꯦ꯫ ꯑꯗꯨꯒ ꯁꯤꯒ ꯇꯤꯜꯍꯧ, ꯆꯅꯝ, ꯁꯤꯡ ꯑꯁꯤꯁꯤꯡꯁꯦ ꯄꯨꯟꯅ ꯁꯨꯔꯦ꯫ ꯑꯗꯨꯒ ꯍꯧꯖꯤꯛꯁꯦ ꯊꯥꯎ ꯍꯥꯞꯄꯅꯤ꯫ ꯊꯥꯎ ꯈꯔ ꯍꯥꯞꯄꯦ꯫ ꯇꯤꯜꯍꯧ ꯃꯤꯗꯤꯌꯝ ꯁꯥꯏꯖꯀꯤ ꯑꯅꯤꯈꯛ, ꯆꯅꯝ ꯃꯔꯨꯗꯣ ꯑꯗꯨꯗꯣ 10ꯃꯨꯛ ꯂꯧꯔꯦ꯫ ꯑꯗꯨꯒ ꯁꯤꯡ ꯈꯔꯒ ꯍꯥꯞꯄꯒ ꯑꯁꯤꯁꯦ ꯄꯨꯟꯅ ꯑꯗꯨꯝ ꯁꯨꯒꯥꯏꯔꯦ꯫ ꯑꯗꯨꯒ ꯄꯨꯟꯅ ꯑꯗꯨꯝ ꯉꯧꯔꯅꯤ꯫ ꯃꯩꯁꯦ ꯍꯧꯖꯤꯛꯁꯦ ꯈꯥꯡ ꯐꯖꯅ ꯁꯥꯔꯦ꯫ ꯑꯗꯨꯒ ꯑꯁꯤꯁꯦ ꯃꯩ ꯈꯤꯇꯪ ꯇꯞꯍꯜꯂꯒ ꯄꯨꯟꯅ ꯑꯗꯨꯝ ꯉꯧꯔꯅꯤ꯫ ꯑꯗꯨꯒ ꯁꯤꯁꯦ ꯃꯤꯅꯤꯠ 5-6 ꯉꯧꯔꯅꯤ꯫ ꯍꯧꯖꯤꯛ ꯃꯩꯁꯦ ꯑꯗꯨꯝ ꯈꯔ ꯃꯤꯗꯤꯌꯝ ꯇꯧꯔꯒ ꯊꯝꯃꯒ ꯉꯧꯔꯦ꯫ ꯑꯗꯨꯒ ꯍꯧꯖꯤꯛꯁꯦ ꯃꯤꯅꯤꯠ 4-5 ꯉꯧꯔꯦ꯫ ꯑꯗꯨꯒ ꯍꯧꯖꯤꯛꯁꯤꯒ ꯒꯔꯝ ꯃꯁꯥꯂꯥ ꯇꯦꯕꯜ ꯁ꯭ꯄꯨꯟ 1 ꯍꯥꯞꯄꯦ꯫ ꯑꯗꯨꯒ ꯁꯤ ꯃꯤꯛꯁ ꯇꯧꯔꯅꯤ꯫ ꯁꯤ ꯃꯤꯛꯁ ꯇꯧꯕ ꯂꯣꯏꯕꯒ ꯐꯗꯤꯒꯣꯝ ꯍꯥꯞꯆꯤꯜꯂꯅꯤ꯫ ꯐꯗꯤꯒꯣꯝꯁꯦ ꯂꯥꯁꯇ ꯍꯥꯞꯄꯁꯨ ꯌꯥꯏ, ꯑꯗꯣ ꯑꯗꯨꯝ ꯄꯨꯟꯅ ꯍꯥꯞꯆꯤꯟꯈ꯭ꯔꯦ꯫ ꯑꯁꯤꯒ ꯍꯧꯖꯤꯛꯁꯤꯒ ꯁꯣꯛ ꯇꯧꯔꯅꯤ ꯍꯋꯥꯏꯁꯦ꯫ ꯑꯗꯣ ꯍꯋꯥꯏꯁꯤꯒ ꯍꯥꯞꯆꯤꯜꯂꯅꯤ꯫ ꯑꯗꯨꯒ ꯁꯨꯃꯥꯏꯅ ꯍꯥꯏꯐꯦꯠ ꯁꯥꯍꯜꯂꯒ ꯏꯪꯊꯈ꯭ꯔꯗꯤ ꯈꯔ ꯁꯥꯍꯜꯂꯒ ꯍꯥꯞꯄꯒꯗꯤ ꯍꯥꯎꯔꯦ꯫ ꯑꯗꯣ ꯁꯥꯔꯒꯗꯤ ꯑꯗꯨꯝ ꯌꯥꯔꯦ, ꯑꯗꯨꯝ ꯁꯥꯕꯗꯣ ꯑꯗꯨꯝ ꯍꯥꯞꯆꯤꯜꯂꯒ꯫ ꯍꯧꯖꯤꯛ ꯍꯋꯥꯏꯁꯦ ꯁꯣꯛ ꯇꯧꯕ ꯂꯣꯏꯔꯕꯅꯤꯅ ꯃꯤꯅꯤꯠ 1-2 ꯁꯧꯍꯜꯂꯅꯤ꯫ ꯑꯗꯨꯒ ꯍꯋꯥꯏ ꯁꯣꯛ ꯇꯧ ꯂꯣꯏꯔꯒ ꯌꯥꯝ ꯀꯨꯏꯅ ꯁꯧꯍꯟꯅ ꯂꯩꯕꯁꯦ, ꯑꯁꯤꯁꯦ ꯍꯥꯎꯇꯦ꯫ ꯑꯗꯨꯗꯨꯅ ꯍꯧꯖꯤꯛꯁꯦ ꯃꯤꯅꯤꯠ 1-2 ꯁꯧꯍꯜꯂꯅꯤ꯫ ꯑꯗꯨꯗꯨꯒ ꯊꯨꯝ ꯍꯥꯞꯆꯤꯜꯂꯅꯤ꯫ ꯊꯨꯝꯗꯣ ꯉꯁꯥꯏꯁꯨ ꯍꯥꯞꯈ꯭ꯔꯦ, ꯑꯗꯨꯒ ꯍꯧꯖꯤꯛꯁꯦ ꯊꯨꯝꯁꯦ ꯈꯔ ꯋꯥꯠꯀꯗꯕ ꯃꯥꯜꯂꯦ, ꯑꯗꯨꯗꯨꯅ ꯊꯨꯝ ꯈꯔ ꯍꯥꯞꯄꯅꯤ ꯅꯝꯒꯗꯕ ꯆꯥꯡꯗ, ꯑꯗꯨꯒ ꯂꯣꯏꯔꯦ꯫ ꯑꯗꯨꯒ ꯉꯁꯤ ꯑꯩꯅ ꯍꯋꯥꯏ ꯊꯣꯡꯕꯁꯤꯒ ꯍꯥꯞꯈꯤꯕ ꯏꯁꯤꯡꯁꯦ ꯂꯤꯇꯔ 1.5 ꯈꯔ ꯍꯦꯜꯂꯦ꯫ ꯑꯗꯨꯒ ꯍꯋꯥꯏꯁꯤ ꯑꯋꯥꯊꯕꯤ ꯍꯥꯞꯄꯒ ꯑꯩꯅ ꯐꯨꯠꯂꯤꯁꯦ 45 ꯃꯤꯅꯤꯠꯁꯀꯨꯝꯕ ꯐꯨꯠꯂꯦ, ꯃꯩ ꯀꯟꯅ ꯊꯥꯔꯒ, ꯍꯥꯏ ꯐ꯭ꯂꯦꯝꯗ ꯑꯗꯨꯝ ꯇꯧꯔꯒ ꯐꯨꯠꯂꯦ꯫ ꯑꯗꯨꯒ ꯏꯁꯤꯡ ꯈꯔ ꯈꯔ ꯋꯥꯠꯂꯀꯥꯟꯗ ꯍꯥꯞꯄꯒꯗꯤ ꯄꯥꯊꯗꯦ꯫ ꯑꯗꯨꯒ ꯂꯣꯏꯔꯦ꯫ ꯑꯁꯤꯁꯦ ꯃꯌꯥꯝꯗ ꯁꯔꯚ ꯇꯧꯔꯦ꯫ ꯑꯗꯣ ꯃꯌꯥꯝꯁꯨ ꯁꯨꯃꯥꯏꯅ ꯆꯥꯕꯤꯌꯨ꯫ ꯁꯨꯃꯥꯏꯅ ꯊꯣꯡꯉꯒ ꯍꯋꯥꯏ ꯅꯣꯡ ꯐꯥꯗꯣꯛ ꯌꯥꯝ ꯍꯥꯎꯕꯅꯦ꯫ ꯑꯗꯨꯒ ꯑꯩꯒꯤ ꯚꯤꯗꯤꯑꯣꯁꯦ ꯃꯌꯥꯝ ꯄꯥꯝꯕꯤꯔꯒꯗꯤ ꯂꯥꯏꯛ, ꯁꯤꯌꯔ, ꯁꯕꯁꯀ꯭ꯔꯥꯏꯕ, ꯀꯃꯦꯟ ꯇꯧꯕꯤꯔꯝꯃꯣ꯫ ꯑꯗꯨꯒ ꯃꯊꯪꯗ ꯀꯩꯀꯩ ꯚꯤꯗꯤꯑꯣ ꯊꯥꯡꯒꯠꯍꯧꯒꯦ ꯍꯥꯏꯕꯗꯣ ꯀꯃꯦꯟꯇ ꯍꯥꯏꯕꯤꯔꯝꯃꯣ꯫ Thank you for watching.